ꯑꯍꯥꯟꯕꯗ ꯃꯔꯨꯑꯣꯏꯕ ꯄꯥꯎ, ꯈꯨꯠꯂꯥꯏ ꯄꯥꯏꯕꯁꯤꯡꯅ ꯐꯥꯈꯤꯕ ꯃꯤꯑꯣꯏ ꯑꯍꯨꯝꯒꯤ ꯃꯅꯨꯡꯗ ꯑꯅꯤ ꯁꯤꯅ ꯐꯪꯂꯦ꯫ ꯑꯃꯗꯤ ꯃꯅꯤꯄꯨꯔꯗ ꯑꯍꯥꯟꯕ ꯇꯥꯡꯀꯛꯀꯤ ꯑꯣꯏꯅ ꯄꯣꯂꯤꯑꯣ ꯂꯥꯏꯅꯥ ꯉꯥꯛꯊꯣꯛꯅꯕ ꯑꯉꯥꯡꯁꯤꯡꯗ ꯍꯤꯗꯥꯛ ꯄꯤꯊꯛꯂꯤ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯊꯥ ꯑꯁꯤꯒꯤ ꯇꯥꯡ 26ꯇ ꯑꯟꯗ꯭ꯔꯣ ꯑꯦꯁꯦꯝꯕ꯭ꯂꯤ ꯀꯟꯁꯇꯤꯇ꯭ꯋꯦꯟꯁꯤꯒꯤ ꯏꯊꯝꯗꯒꯤ ꯈꯨꯠꯂꯥꯏ ꯄꯥꯏꯕꯁꯤꯡꯅ ꯐꯥꯈꯤꯕ ꯁꯤꯟꯃꯤ ꯑꯍꯨꯝꯒꯤ ꯃꯅꯨꯡꯗ ꯑꯅꯤ ꯁꯤꯅ ꯐꯪꯂꯦ꯫ ꯐꯥꯈꯤꯕ ꯑꯍꯨꯝꯒꯤ ꯃꯅꯨꯡꯗ ꯑꯃꯗꯤ ꯇꯦꯛꯇ ꯀꯥꯏꯗꯅ ꯀꯟꯕ ꯉꯝꯂꯦ꯫ ꯃꯈꯣꯏꯕꯨ ꯀꯤꯗꯅꯦꯞ ꯇꯧꯈꯤꯕ ꯃꯤꯑꯣꯏ ꯑꯃ ꯍꯤꯡꯅ ꯐꯥꯔꯦ ꯍꯥꯏꯔꯤ꯫ ISTV ꯅ꯭ꯌꯨꯁꯅ ꯐꯪꯕ ꯄꯥꯎꯒꯤ ꯃꯇꯨꯡ ꯏꯟꯅ, ꯂꯩꯈꯤꯗ꯭ꯔꯕ ꯃꯤꯑꯣꯏ ꯑꯅꯤ ꯑꯗꯨ ꯀꯥꯡꯉꯨꯖꯝ ꯊꯣꯏ, ꯆꯍꯤ 22, ꯌꯥꯏꯔꯤꯄꯣꯛ ꯈꯣꯏꯔꯣꯝ ꯑꯃꯗꯤ ꯀꯥꯡꯉꯨꯖꯝ ꯇꯣꯝꯄꯣꯛ, ꯆꯍꯤ 28, ꯁꯦꯛꯃꯥꯏꯖꯤꯟꯗꯒꯤꯅꯤ꯫ ꯍꯤꯡꯅ ꯀꯟꯕ ꯉꯝꯂꯕ ꯃꯤꯑꯣꯏ ꯑꯗꯨꯅ ꯈꯨꯃꯨꯖꯝ ꯕꯤꯖꯦꯟ, ꯆꯍꯤ 25, ꯅꯣꯡꯄꯣꯛ ꯀꯩꯊꯦꯜ ꯃꯥꯟꯕꯤꯗꯒꯤꯅꯤ꯫ ꯂꯩꯈꯤꯗ꯭ꯔꯕ ꯀꯥꯡꯉꯨꯖꯝ ꯇꯣꯝꯄꯣꯛ ꯌꯥꯏꯔꯤꯄꯣꯛ ꯈꯣꯏꯔꯣꯝꯗꯒꯤ ꯄꯥꯏꯈꯣꯝꯕ ꯃꯩꯇꯩ ꯀꯧꯕ ꯃꯤꯑꯣꯏ ꯑꯃꯒꯤ JCB ꯗ꯭ꯔꯥꯏꯚꯔꯅꯤ꯫ ꯑꯗꯨꯒ ꯀꯥꯡꯉꯨꯖꯝ ꯊꯣꯏꯅ ꯍꯦꯜꯄꯔ ꯑꯣꯏꯅ ꯂꯩꯕꯅꯤ꯫ ꯍꯤꯡꯅ ꯀꯟꯕ ꯉꯝꯍꯧꯔꯕ ꯈꯨꯃꯨꯖꯝ ꯕꯤꯖꯦꯟ ꯇꯥꯇꯥ ꯇꯤꯞꯄꯔ ꯗ꯭ꯔꯥꯏꯚꯔꯅꯤ꯫ ꯃꯈꯣꯏ ꯃꯐꯧ ꯗꯥꯝ ꯃꯅꯥꯛꯇ ꯊꯕꯛ ꯁꯨꯐꯝꯗꯒꯤ ꯊꯥ ꯑꯁꯤꯒꯤ ꯇꯥꯡ 26ꯇ ꯁꯛꯈꯪꯗꯕ ꯈꯨꯠꯂꯥꯏ ꯄꯥꯏꯕꯁꯤꯡꯅ ꯐꯥꯗꯨꯅ ꯄꯨꯈꯤꯕꯅꯤ ꯍꯥꯏꯔꯤ꯫ ꯃꯈꯣꯏ ꯑꯅꯤ ꯁꯤꯅ ꯐꯪꯈꯤꯕ ꯃꯐꯝ ꯑꯗꯨꯗ ꯂꯤꯇꯥꯟ ꯄꯨꯂꯤꯁ ꯁ꯭ꯇꯦꯁꯟꯒꯤ ꯃꯅꯨꯡ ꯆꯟꯕ ꯃꯍꯥꯗꯦꯕꯗꯒꯤ ꯁꯅꯥ ꯀꯩꯊꯦꯜ ꯇꯝꯅ ꯆꯪꯈꯤꯕꯒꯤ ꯂꯝꯕꯤꯗ ꯂꯩꯕ ꯃꯣꯜꯁꯣꯏ ꯚꯤꯂꯦꯖꯀꯤ ꯃꯈꯥ ꯊꯪꯕ ꯁꯔꯨꯛꯇꯅꯤ꯫ ISTV ꯅ꯭ꯌꯨꯁꯅ ꯐꯪꯕ ꯑꯇꯣꯞꯄ ꯄꯥꯎꯒꯤ ꯂꯤꯈꯨꯟ ꯑꯃꯒꯤ ꯃꯇꯨꯡ ꯏꯟꯅ, ꯐꯥꯈꯤꯕ ꯃꯤꯑꯣꯏ ꯑꯍꯨꯝ ꯑꯗꯨ ꯔꯦꯁꯀ꯭ꯌꯨ ꯇꯧꯅꯅꯕꯒꯤꯗꯃꯛ ꯁꯁꯄꯦꯟꯁꯟ ꯑꯣꯐ ꯑꯣꯄꯔꯦꯁꯟꯗ ꯂꯩꯔꯤꯕ KNAꯒꯤ ꯀꯥꯡꯕꯨ ꯑꯃ ꯆꯪꯁꯤꯜꯂꯨꯕꯗ ꯀꯤꯗꯅꯦꯄꯔꯁꯤꯡ ꯑꯗꯨꯒ ꯅꯣꯡꯃꯩ ꯀꯥꯞꯅꯔꯛꯄꯗꯒꯤ ꯅꯣꯡꯃꯩꯅ ꯄꯥꯟꯗꯨꯅ ꯂꯩꯈꯤꯗꯕꯅꯤ ꯍꯥꯏꯔꯤ꯫ ꯅꯣꯡꯃꯩ ꯀꯥꯞꯅꯔꯕ ꯃꯇꯨꯡꯗ ꯁꯣꯛꯄꯗꯒꯤ ꯐꯥꯔꯕ ꯀꯤꯗꯅꯦꯄꯔ ꯑꯗꯨꯅ ꯊꯥꯡꯃꯤꯟꯂꯤꯌꯟ ꯈꯣꯡꯁꯥꯏ, ꯑꯄꯣꯛꯄ ꯉꯥꯝꯖꯥꯡ, ꯃꯧꯖꯥꯡ ꯚꯤꯂꯦꯖ, ꯁꯥꯏꯀꯨꯜꯗꯒꯤꯅꯤ꯫ ꯊꯧꯗꯣꯛ ꯊꯣꯛꯐꯝꯗ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡ ꯆꯪꯁꯤꯟꯗꯨꯅ ꯊꯤꯕ ꯍꯨꯝꯕꯒꯤ ꯊꯕꯛ ꯆꯠꯊꯔꯤ꯫ ꯑꯃꯔꯣꯝꯗ, ꯊꯧꯗꯣꯛ ꯑꯁꯤꯒꯤ ꯃꯇꯥꯡꯗ ꯀꯨꯀꯤ ꯏꯟꯄꯤ ꯃꯅꯤꯄꯨꯔꯒꯤ ꯑꯣꯐꯤꯁꯇ ꯑꯃꯨꯀꯣ, UCM, CCSK ꯑꯃꯗꯤ ꯀꯨꯀꯤ ꯏꯟꯄꯤ ꯃꯅꯤꯄꯨꯔ ꯌꯥꯎꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯂꯨꯆꯤꯡꯕꯁꯤꯡ ꯃꯤꯐꯝ ꯄꯥꯡꯊꯣꯛꯈ꯭ꯔꯦ꯫ ꯃꯈꯥ ꯇꯥꯅ ꯄꯥꯝꯗꯕ ꯊꯧꯗꯣꯛ ꯊꯣꯛꯇꯅꯕ ꯀꯔꯤ ꯀꯔꯤ ꯊꯕꯛ ꯄꯥꯏꯈꯠꯀꯗꯒꯦ ꯍꯥꯏꯕ ꯈꯟꯅꯔꯤ ꯍꯥꯏꯔꯤ꯫ ꯃꯅꯤꯄꯨꯔꯗ ꯉꯁꯤ ꯑꯍꯥꯟꯕ ꯇꯥꯡꯀꯛꯀꯤ ꯑꯣꯏꯅ ꯆꯍꯤ 5 ꯐꯥꯎꯕꯒꯤ ꯃꯅꯨꯡꯗ ꯂꯩꯔꯤꯕ ꯑꯉꯥꯡꯁꯤꯡꯗ ꯄꯣꯂꯤꯑꯣ ꯂꯥꯏꯅꯥꯗꯒꯤ ꯉꯥꯛꯊꯣꯛꯅꯕ ꯍꯤꯗꯥꯛ ꯄꯤꯊꯛꯂꯤ꯫ ꯁ꯭ꯇꯦꯠ ꯍꯦꯜꯊ ꯁꯣꯁꯥꯏꯇꯤ ꯃꯅꯤꯄꯨꯔ ꯑꯃꯗꯤ ꯐꯦꯃꯤꯂꯤ ꯋꯦꯜꯐꯤꯌꯔ ꯁꯔꯚꯤꯁꯦꯁꯅ ꯁꯤꯟꯗꯨꯅ ꯐꯦꯃꯤꯂꯤ ꯋꯦꯜꯐꯤꯌꯔ ꯑꯣꯐꯤꯁꯇ ꯏꯟꯇꯦꯟꯁꯤꯐꯥꯏꯗ ꯄꯜꯁ ꯄꯣꯂꯤꯑꯣ ꯏꯝꯃ꯭ꯌꯨꯅꯥꯏꯖꯦꯁꯟ ꯄ꯭ꯔꯣꯒ꯭ꯔꯥꯝ ꯍꯧꯗꯣꯛꯈꯤ꯫ ꯊꯧꯔꯝ ꯑꯗꯨꯗ ꯐꯦꯃꯤꯂꯤ ꯋꯦꯜꯐꯤꯌꯔꯒꯤ ꯗꯥꯏꯔꯦꯛꯇꯔ ꯗꯣꯛꯇꯔ ꯀꯦ ꯔꯥꯖꯨ, ꯑꯦꯗꯤꯁꯅꯦꯜ ꯗꯥꯏꯔꯦꯛꯇꯔ ꯗꯣꯛꯇꯔ ꯁꯟꯃꯜ ꯎꯜꯂꯥ, ꯖꯣꯏꯟꯠ ꯗꯥꯏꯔꯦꯛꯇꯔ ꯗꯣꯛꯇꯔ ꯇꯔꯨꯟ ꯀꯨꯃꯥꯔ ꯑꯃꯗꯤ ꯅꯣꯗꯦꯜ ꯑꯣꯐꯤꯁꯔ ꯏꯝꯃ꯭ꯌꯨꯅꯥꯏꯖꯦꯁꯟ ꯇꯤ.ꯑꯩꯆ. ꯅꯟꯗꯀꯤꯁꯣꯔꯁꯨ ꯁꯔꯨꯛ ꯌꯥꯈꯤ꯫ ꯗꯥꯏꯔꯦꯛꯇꯔ ꯗꯣꯛꯇꯔ ꯀꯦ ꯔꯥꯖꯨꯅ ꯍꯛꯆꯥꯡ ꯐꯅ ꯊꯝꯕ ꯍꯥꯏꯕꯁꯤ ꯃꯤꯑꯣꯏꯕꯒꯤ ꯈ꯭ꯋꯥꯏꯗꯒꯤ ꯐꯕ ꯂꯟꯅꯤ꯫ ꯃꯔꯝ ꯑꯗꯨꯅ ꯑꯉꯥꯡ ꯑꯣꯏꯔꯤꯉꯩ ꯃꯇꯝꯗꯒꯤ ꯍꯧꯔꯗꯨꯅ ꯃꯇꯝ ꯃꯇꯝꯒꯤ ꯏꯝꯃ꯭ꯌꯨꯅꯥꯏꯖꯦꯁꯟ ꯄ꯭ꯔꯣꯒ꯭ꯔꯥꯝꯁꯤꯡꯗ ꯄꯣꯂꯤꯑꯣ ꯍꯤꯗꯥꯛ ꯄꯤꯊꯛꯄ ꯗꯔꯀꯥꯔ ꯑꯣꯏ꯫ ꯄꯣꯂꯤꯑꯣ ꯍꯥꯏꯕ ꯂꯥꯏꯅꯥ ꯑꯁꯤ ꯉꯥꯛꯊꯣꯛꯄꯗꯤ ꯉꯝꯃꯤ, ꯑꯗꯨꯕꯨ ꯅꯥꯔꯕ ꯃꯇꯨꯡꯗ ꯂꯥꯌꯦꯡꯕꯗꯤ ꯉꯝꯗꯦ꯫ ꯃꯔꯝ ꯑꯗꯨꯅ ꯃꯅꯤꯄꯨꯔꯗ ꯂꯩꯔꯤꯕ ꯆꯍꯤ 5ꯒꯤ ꯃꯈꯥꯒꯤ ꯑꯉꯥꯡꯁꯤꯡ ꯄꯣꯂꯤꯑꯣ ꯍꯤꯗꯥꯛ ꯄꯤꯊꯛꯄꯤꯌꯨ꯫ ꯉꯁꯤ ꯍꯧꯗꯣꯛꯂꯤꯕ ꯑꯁꯤꯅ ꯑꯍꯥꯟꯕ ꯐꯦꯖꯅꯤ꯫ ꯁꯦꯀꯦꯟ ꯐꯦꯖ ꯑꯃꯗꯤ ꯊꯥꯔꯗ ꯐꯦꯖꯗ ꯌꯨꯝ ꯌꯨꯝꯗ ꯆꯪꯗꯨꯅ ꯄꯣꯂꯤꯑꯣ ꯍꯤꯗꯥꯛ ꯄꯤꯊꯛꯄꯒꯤ ꯊꯕꯛ ꯆꯠꯊꯒꯅꯤ꯫ ꯃꯁꯤꯗ ꯃꯅꯤꯄꯨꯔꯗ ꯂꯩꯔꯤꯕ ꯄ꯭ꯔꯖꯥꯁꯤꯡꯅ ꯃꯇꯦꯡ ꯄꯥꯡꯕꯤꯅꯕ ꯑꯄꯤꯜ ꯇꯧꯈꯤ꯫ ꯑꯩꯈꯣꯏꯅ ꯃꯥꯒꯤ ꯑꯉꯥꯡ ꯑꯣꯏꯔꯤꯉꯩꯗꯒꯤ ꯍꯧꯅ ꯃꯥꯒꯤ ꯄꯤꯐꯝ ꯊꯣꯛꯄ ꯔꯨꯇꯤꯟ ꯏꯝꯃ꯭ꯌꯨꯅꯥꯏꯖꯦꯁꯟ, ꯈꯨꯗꯝ ꯑꯣꯏꯅ ꯄꯣꯂꯤꯑꯣ ꯍꯥꯏꯔꯒꯁꯨ ꯑꯩꯈꯣꯏꯒꯤ ꯍꯦꯛ ꯄꯣꯛꯄꯗ ꯖꯤꯔꯣ ꯗꯣꯖ ꯍꯥꯏꯅ ꯄꯤꯔꯤꯕꯁꯦ, ꯁꯨꯃꯥꯏꯅ ꯍꯦꯛ ꯄꯣꯛꯄꯗꯒꯤ ꯍꯧꯔꯕ, ꯑꯗꯒꯤ ꯃꯥꯒꯤ ꯄꯤꯐꯝ ꯊꯣꯛꯄ ꯔꯨꯇꯤꯟ ꯏꯝꯃ꯭ꯌꯨꯅꯥꯏꯖꯦꯁꯟꯗ ꯃꯥꯒꯤ ꯇꯥꯡꯀꯛ ꯇꯥꯡꯀꯛ ꯅꯥꯏꯅ ꯄꯤꯕꯁꯦ, ꯃꯁꯤ ꯑꯩꯈꯣꯏꯅ ꯐꯖꯅ ꯄꯤꯍꯧꯔꯒꯗꯤ ꯑꯩꯈꯣꯏꯒꯤ ꯄꯨꯟꯁꯤꯁꯤꯗ ꯄꯣꯂꯤꯑꯣ ꯂꯩꯍꯟꯗꯕ ꯉꯝꯒꯅꯤ꯫ ꯑꯍꯥꯟꯕ ꯇꯥꯡꯀꯛ ꯑꯁꯤꯗ ꯁ꯭ꯇꯦꯠ ꯑꯁꯤꯒꯤ ꯑꯉꯥꯡ 3,58,494ꯗ ꯄꯣꯂꯤꯑꯣ ꯍꯤꯗꯥꯛ ꯄꯤꯊꯛꯅꯕ ꯄꯥꯟꯗꯝ ꯊꯝꯂꯤ꯫ ꯁ꯭ꯇꯦꯠ ꯁꯤꯟꯕ ꯊꯨꯡꯅ ꯍꯤꯗꯥꯛ ꯄꯤꯊꯛꯐꯝ ꯕꯨꯊ 3,585 ꯍꯥꯡꯗꯣꯛꯂꯤ꯫ ꯕꯨꯊꯁꯤꯡ ꯑꯁꯤꯗ ꯅꯔꯁ, ꯑꯪꯒꯟꯋꯥꯗꯤ ꯋꯥꯔꯀꯔ ꯑꯃꯁꯨꯡ ꯑꯥꯁꯥ 14,340ꯅ ꯃꯊꯧ ꯇꯧꯔꯤ꯫ ꯁꯨꯄꯔꯚꯥꯏꯖꯔ 717ꯅ ꯌꯦꯡꯁꯤꯜꯂꯤ꯫ ꯉꯁꯤ ꯑꯍꯥꯟꯕ ꯇꯥꯡꯀꯛꯇ ꯆꯤꯊꯍꯧꯕꯁꯤꯡ ꯃꯊꯪꯒꯤ ꯅꯨꯃꯤꯠ ꯅꯤꯅꯤꯗ ꯌꯨꯝ ꯌꯨꯝꯗ ꯆꯪꯗꯨꯅ ꯄꯤꯊꯛꯀꯗꯧꯔꯤ꯫ ꯗꯤꯁꯇ꯭ꯔꯤꯛ ꯐꯦꯃꯤꯂꯤ ꯋꯦꯜꯐꯤꯌꯔ ꯑꯣꯐꯤꯁꯔ ꯏꯝꯐꯥꯜ ꯋꯦꯁꯅ ꯁꯤꯟꯗꯨꯅ ꯏꯝꯐꯥꯜ ꯋꯦꯁ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯄꯣꯂꯤꯑꯣ ꯍꯤꯗꯥꯛ ꯄꯤꯊꯛꯄꯒꯤ ꯊꯧꯔꯝ ꯍꯧꯈ꯭ꯔꯦ꯫ RD wing ꯂꯝꯐꯦꯜꯗ ꯄꯥꯡꯊꯣꯛꯈꯤꯕ ꯊꯧꯔꯝꯗ ꯗꯤꯁꯇ꯭ꯔꯤꯛ ꯐꯦꯃꯤꯂꯤ ꯋꯦꯜꯐꯤꯌꯔ ꯑꯣꯐꯤꯁꯔ ꯗꯣꯛꯇꯔ ꯇꯤ.ꯑꯩꯆ. ꯁꯣꯃꯔꯦꯟꯗ꯭ꯔꯅ ꯃꯥꯂꯦꯝꯗꯒꯤ ꯄꯣꯂꯤꯑꯣ ꯂꯥꯏꯅꯥ ꯃꯨꯊꯠꯅꯕ ꯂꯧꯈꯠꯂꯛꯂꯤꯕ ꯈꯣꯡꯊꯥꯡ ꯑꯁꯤꯗ ꯃꯤꯄꯨꯝ ꯈꯨꯗꯤꯡꯃꯛꯅ ꯁꯧꯒꯠꯄꯤꯌꯨ ꯍꯥꯏꯈꯤ꯫ 10 ꯑꯁꯤꯅ ꯕꯨꯠ ꯋꯥꯏꯁ ꯑꯣꯏꯅ ꯕꯨꯠ ꯈꯨꯗꯤꯡꯒꯤ ꯏꯝꯐꯥꯜ ꯋꯦꯁꯀꯤ ꯑꯔꯕꯥꯟ ꯑꯃꯗꯤ ꯃꯈꯥꯒꯤ ꯃꯈꯥꯗ ꯂꯩꯔꯤꯕ PHC sub centre ꯑꯃꯗꯤ CHCꯒꯤ ꯂꯩꯔꯤꯕ ꯑꯦꯔꯤꯌꯥꯁꯤꯡꯁꯤ ꯀꯚꯔ ꯇꯧꯔꯒ ꯑꯩꯈꯣꯏꯅ ꯆꯍꯤ ꯍꯦꯛ ꯄꯣꯛꯄꯗꯒꯤꯅ ꯆꯍꯤ 5 ꯐꯥꯎꯒꯤ ꯑꯉꯥꯡꯁꯤꯡ ꯑꯁꯦ ꯑꯃꯠꯇ ꯆꯤꯠꯊꯗꯅ ꯑꯩꯈꯣꯏ ꯄꯣꯂꯤꯑꯣ ꯍꯥꯏꯕ ꯂꯥꯏꯅꯥ ꯇꯝꯊꯤꯔꯕ ꯑꯁꯤꯗꯒꯤ ꯉꯥꯛꯊꯣꯛꯅꯕꯒꯤꯗꯃꯛꯇ ꯑꯁꯤꯒꯨꯝꯕ ꯄ꯭ꯔꯣꯒ꯭ꯔꯥꯝ ꯑꯁꯤ ꯆꯠꯊꯕꯅꯤ꯫ ꯏꯝꯐꯥꯜ ꯏꯁ ꯗꯤꯁꯇ꯭ꯔꯤꯛꯀꯤ ꯑꯣꯏꯅꯁꯨ ꯄꯣꯔꯣꯝꯄꯥꯠꯇ ꯂꯩꯕ ꯆꯤꯐ ꯃꯦꯗꯤꯀꯦꯜ ꯑꯣꯐꯤꯁꯔꯒꯤ ꯑꯣꯐꯤꯁꯇ ꯍꯧꯗꯣꯛꯈ꯭ꯔꯦ꯫ ꯗꯤꯁꯇ꯭ꯔꯤꯛ ꯐꯦꯃꯤꯂꯤ ꯋꯦꯜꯐꯤꯌꯔ ꯏꯝꯐꯥꯜ ꯏꯁꯅ ꯁꯤꯟꯗꯨꯅ ꯄꯥꯡꯊꯣꯛꯈꯤꯕ ꯊꯧꯔꯝ ꯑꯗꯨꯗ SDPO ꯄꯣꯔꯣꯝꯄꯥꯠ ꯔꯣꯅꯤ ꯃꯌꯦꯡꯕꯝ, CMO Imphal ꯏꯁ ꯗꯣꯛꯇꯔ KH Indra, senior specialist doctor ꯂꯥꯜꯊꯔꯤ ꯃꯥꯔ, ICDS cell Imphal ꯏꯁꯀꯤ ꯗꯤꯁꯇ꯭ꯔꯤꯛ ꯄ꯭ꯔꯣꯒ꯭ꯔꯥꯝ ꯑꯣꯐꯤꯁꯔ N Madhubala ꯗꯦꯕꯤꯁꯨ ꯁꯔꯨꯛ ꯌꯥꯈꯤ꯫ ꯗꯤꯁꯇ꯭ꯔꯤꯛ ꯑꯁꯤꯒꯤ ꯑꯣꯏꯅ ꯄꯣꯛꯄꯗꯒꯤ ꯆꯍꯤ 5 ꯐꯥꯎꯕꯒꯤ ꯃꯅꯨꯡꯗ ꯂꯩꯔꯤꯕ ꯑꯉꯥꯡ 56,000ꯇ ꯍꯤꯗꯥꯛ ꯄꯤꯊꯛꯅꯅꯕ ꯄꯥꯟꯗꯝ ꯊꯝꯂꯤ꯫ ꯃꯁꯤꯒꯤꯗꯃꯛ ꯇꯤꯝ 500 ꯔꯣꯝ ꯇꯣꯉꯥꯟ ꯇꯣꯉꯥꯟꯕ ꯃꯐꯝꯁꯤꯡꯗ ꯃꯊꯧ ꯇꯧꯔꯤ꯫ ꯃꯥꯂꯦꯝꯗꯒꯤ ꯄꯣꯂꯤꯑꯣ ꯂꯥꯏꯅꯥ ꯑꯁꯤ ꯃꯄꯨꯡ ꯐꯥꯅ ꯃꯨꯊꯠꯅꯕ ꯄꯥꯟꯗꯝꯗ ꯑꯍꯥꯟꯕ ꯔꯥꯎꯟ ꯑꯣꯏꯅ ꯍꯤꯗꯥꯛ ꯑꯁꯤ ꯄꯤꯊꯛꯄꯅꯤ꯫ ꯉꯁꯤ ꯊꯛꯍꯧꯗꯕꯁꯤꯡ ꯍꯌꯦꯡ ꯑꯃꯗꯤ ꯍꯪꯆꯤꯠ ꯌꯨꯝ ꯌꯨꯝꯗ ꯆꯠꯇꯨꯅ ꯄꯤꯊꯛꯀꯅꯤ꯫ ꯃꯁꯤꯗ ꯃꯤꯄꯨꯝ ꯈꯨꯗꯤꯡꯃꯛꯅ ꯃꯇꯦꯡ ꯄꯥꯡꯕꯤꯅꯕ ꯄ꯭ꯔꯣꯒ꯭ꯔꯥꯝ ꯑꯣꯐꯤꯁꯥꯔꯅ ꯑꯄꯤꯜ ꯇꯧꯔꯤ꯫ ꯍꯥꯏꯔꯤꯕ ꯂꯥꯏꯅꯥ ꯑꯁꯤ ꯏꯟꯗꯤꯌꯥꯗ, ꯃꯅꯤꯄꯨꯔꯗ ꯆꯪꯂꯛꯇꯅꯕꯒꯤꯗꯃꯛꯇ ꯑꯩꯈꯣꯏ ꯃꯌꯥꯝ ꯄꯨꯝꯅꯃꯛ ꯄꯨꯟꯅ ꯍꯣꯠꯅꯃꯤꯟꯅꯁꯤ꯫ ꯑꯩꯈꯣꯏꯕꯨ ꯃꯦꯗꯤꯀꯦꯜ ꯗꯤꯄꯥꯔꯠꯃꯦꯟꯠꯄꯨ ꯄꯥꯡꯕꯤꯌꯨ ꯍꯥꯏꯕꯁꯤ ꯑꯩꯈꯣꯏ ꯊꯝꯖꯔꯤ꯫ ꯗꯤꯁꯇ꯭ꯔꯤꯛ ꯐꯦꯃꯤꯂꯤ ꯋꯦꯜꯐꯤꯌꯔ ꯑꯣꯐꯤꯁ ꯑꯃꯁꯨꯡ ꯗꯤꯁꯇ꯭ꯔꯤꯛ ꯍꯦꯜꯊ ꯁꯣꯁꯥꯏꯇꯤ ꯊꯧꯕꯥꯜꯅꯁꯨ ꯁꯤꯟꯗꯨꯅ ꯗꯤꯁꯇ꯭ꯔꯤꯛ ꯑꯁꯤꯒꯤ ꯃꯐꯝ ꯁꯤꯟꯕ ꯊꯨꯡꯅ ꯄꯣꯂꯤꯑꯣ ꯍꯤꯗꯥꯛ ꯄꯤꯊꯛꯈꯤ꯫ ꯊꯧꯕꯥꯜ ꯋꯥꯡꯃ ꯇꯥꯕꯗ ꯂꯩꯕ CMO ꯊꯧꯕꯥꯜꯒꯤ ꯀꯝꯄ꯭ꯂꯦꯛꯁꯇ ꯄꯥꯡꯊꯣꯛꯈꯤꯕ ꯍꯧꯗꯣꯛꯄꯒꯤ ꯊꯧꯔꯝꯗ DC M ꯖꯣꯏ, CMO doctor N ꯖꯌꯟꯇꯀꯨꯃꯥꯔ, district family welfare officer doctor N ꯑꯦꯀꯦꯟꯗ꯭ꯔꯁꯨ ꯁꯔꯨꯛ ꯌꯥꯈꯤ꯫ ꯗꯤꯁꯇ꯭ꯔꯤꯛ ꯍꯦꯜꯊ ꯁꯣꯁꯥꯏꯇꯤꯒꯤ ꯆꯦꯌꯔꯃꯦꯟꯁꯨ ꯑꯣꯏꯔꯤꯕ DC M ꯖꯣꯏꯅ ꯅꯦꯁꯅꯦꯜꯒꯤ ꯊꯥꯛꯇ ꯄꯥꯡꯊꯣꯛꯄ ꯊꯧꯔꯝꯁꯤꯡ ꯑꯩꯈꯣꯏ ꯈꯨꯗꯤꯡꯃꯛꯅ ꯁꯔꯨꯛ ꯌꯥꯗꯨꯅ ꯄ꯭ꯔꯣꯒ꯭ꯔꯥꯝ ꯑꯁꯤꯅ ꯄꯤꯔꯤꯕ ꯀꯥꯟꯅꯕꯁꯤꯡ ꯂꯧꯍꯧꯅꯅꯕ ꯍꯣꯠꯅꯒꯗꯕꯅꯤ꯫ ꯃꯊꯪ ꯑꯦꯄ꯭ꯔꯤꯜ ꯊꯥ ꯂꯩꯔꯤ ꯍꯥꯏꯕꯒꯤ ꯉꯥꯏꯗꯅ ꯌꯥꯔꯤꯕ ꯃꯈꯩ ꯑꯉꯥꯡꯁꯤꯡꯕꯨ ꯃꯅꯥꯛ ꯅꯛꯄ ꯄꯣꯂꯤꯑꯣ ꯕꯨꯊꯁꯤꯡꯗ ꯃꯃꯥ ꯃꯄꯥꯁꯤꯡꯅ ꯄꯨꯊꯣꯛꯄꯤꯗꯨꯅ ꯄꯣꯂꯤꯑꯣ ꯗ꯭ꯔꯣꯞ ꯑꯅꯤ ꯄꯤꯊꯛꯃꯤꯟꯅꯅꯕ ꯍꯣꯠꯅꯃꯤꯟꯅꯁꯤ꯫ ꯇꯨꯡꯗ ꯂꯥꯛꯀꯗꯕ ꯃꯤꯔꯣꯜꯒꯤꯗꯃꯛ ꯑꯩꯈꯣꯏꯅ ꯀꯠꯊꯣꯛꯄ ꯉꯝꯕ, ꯁꯣꯏꯗ ꯉꯥꯝꯗꯕ, ꯍꯛꯆꯥꯡ ꯐꯅ ꯂꯩꯅꯕ ꯃꯄꯨꯡ ꯃꯔꯩ ꯐꯥꯕ ꯑꯉꯥꯡ ꯑꯃꯃꯝ ꯑꯣꯏꯍꯟꯕꯗ ꯑꯩꯈꯣꯏ ꯈꯨꯗꯤꯡꯅ ꯊꯧꯗꯥꯡ ꯂꯧꯃꯤꯟꯅꯁꯤ ꯍꯥꯏꯈꯤ꯫ ꯄ꯭ꯔꯣꯒ꯭ꯔꯥꯝ ꯑꯁꯤ ꯃꯥꯏ ꯄꯥꯛꯅꯅꯕꯒꯤꯗꯃꯛꯇ ꯀꯛꯆꯤꯡ ꯑꯃꯁꯨꯡ ꯊꯧꯕꯥꯜ ꯗꯤꯁꯇ꯭ꯔꯤꯛꯇ ꯃꯣꯕꯥꯏꯜ ꯇꯤꯝ 35 ꯌꯥꯎꯅ ꯄꯨꯟꯅ ꯕꯨꯊ 475 ꯍꯥꯡꯂꯤ ꯍꯥꯏꯔꯤ꯫ ꯑꯀꯣꯏꯕꯗ ꯂꯩꯔꯤꯕ ꯃꯃꯥꯁꯤꯡ ꯈꯨꯗꯤꯡꯃꯛꯅ ꯑꯉꯥꯡꯁꯤꯡ ꯈꯨꯗꯤꯡꯃꯛꯁꯤꯡ ꯑꯁꯤ ꯄꯨꯊꯣꯛꯑꯒ ꯑꯩꯈꯣꯏ ꯄꯣꯂꯤꯑꯣ ꯗ꯭ꯔꯣꯞ ꯑꯅꯤ ꯑꯅꯤ ꯑꯁꯤ ꯄꯤꯊꯛꯅꯕꯗ ꯃꯌꯥꯝ ꯄꯨꯝꯅꯃꯛ ꯍꯣꯠꯅꯃꯤꯟꯅꯁꯤ꯫ ꯄꯣꯂꯤꯑꯣ ꯄꯤꯊꯛꯄꯒꯤ ꯊꯧꯔꯝ ꯑꯁꯤ ꯐꯦꯃꯤꯂꯤ ꯋꯦꯜꯐꯤꯌꯔ ꯑꯃꯁꯨꯡ ꯏꯝꯐꯥꯜ ꯋꯦꯁ ꯗꯤꯁꯇ꯭ꯔꯤꯛ ꯄꯨꯂꯤꯁꯅ ꯈꯨꯠꯁꯝꯅꯗꯨꯅ ꯄꯣꯂꯤꯑꯣ ꯕꯨꯊꯁꯤꯡ ꯍꯥꯡꯗꯣꯛꯇꯨꯅ ꯑꯉꯥꯡꯁꯤꯡꯗ ꯍꯤꯗꯥꯛ ꯄꯤꯊꯛꯈ꯭ꯔꯦ꯫ ꯐꯦꯃꯤꯂꯤ ꯋꯦꯜꯐꯤꯌꯔꯒꯤ ꯗꯥꯏꯔꯦꯛꯇꯔ ꯀꯦ ꯔꯥꯖꯣꯅ ꯂꯨꯆꯤꯡꯗꯨꯅ ꯍꯥꯡꯗꯣꯛꯂꯤꯕ ꯕꯨꯊꯁꯤꯡꯗ ꯀꯣꯏꯅ ꯆꯠꯇꯨꯅ ꯌꯦꯡꯁꯤꯟꯈꯤ꯫ ꯏꯟꯗꯤꯌꯥꯗ ꯉꯁꯤ ꯄꯣꯂꯤꯑꯣ ꯂꯥꯏꯅꯥ ꯂꯩꯇ꯭ꯔꯕꯁꯨ, ꯌꯨꯝꯂꯣꯟꯅꯕ ꯂꯩꯕꯥꯛꯁꯤꯡꯗ ꯄꯣꯂꯤꯑꯣ ꯂꯥꯏꯅꯥ ꯂꯩꯕꯅ ꯆꯪꯂꯛꯄ ꯌꯥꯕꯒꯤ ꯑꯣꯏꯊꯣꯛꯄ ꯂꯩꯕꯗꯒꯤ ꯄ꯭ꯔꯣꯒ꯭ꯔꯥꯝ ꯑꯁꯤ ꯃꯈꯥ ꯇꯥꯅ ꯄꯥꯏꯈꯠꯄꯅꯤ ꯍꯥꯏꯔꯤ꯫ ꯗꯤꯁꯇ꯭ꯔꯤꯛ ꯍꯦꯜꯊ ꯃꯤꯁꯟ ꯁꯣꯁꯥꯏꯇꯤ ꯇꯃꯦꯡꯂꯣꯡꯅꯁꯨ ꯇꯃꯦꯡꯂꯣꯡ ꯗꯤꯁꯇ꯭ꯔꯤꯛ ꯑꯃꯁꯨꯡ ꯅꯣꯅꯦꯒꯤ ꯃꯐꯝꯁꯤꯡꯗ ꯄꯣꯂꯤꯑꯣ ꯍꯤꯗꯥꯛ ꯑꯉꯥꯡꯁꯤꯡꯗ ꯄꯤꯊꯛꯈꯤ꯫ ꯗꯤꯁꯇ꯭ꯔꯤꯛ ꯑꯁꯤꯒꯤ ꯑꯣꯏꯅ ꯍꯧꯗꯣꯛꯄꯒꯤ ꯊꯧꯔꯝ ꯐꯦꯃꯤꯂꯤ ꯋꯦꯜꯐꯤꯌꯔ ꯑꯣꯐꯤꯁ ꯇꯃꯦꯡꯂꯣꯡꯗ ꯄꯥꯡꯊꯣꯛꯈꯤ꯫ ꯊꯧꯔꯝ ꯑꯗꯨꯗ CMO Tamenglong doctor ꯆꯥꯝꯕꯣ ꯒꯣꯜꯃꯩꯅ ꯇꯃꯦꯡꯂꯣꯡ ꯗꯤꯁꯇ꯭ꯔꯤꯛꯇ ꯄꯣꯂꯤꯑꯣ ꯂꯥꯏꯅꯥ ꯂꯩꯇ꯭ꯔꯦ, ꯏꯟꯗꯤꯌꯥꯁꯨ ꯂꯥꯏꯅꯥ ꯑꯁꯤ ꯂꯩꯇꯕ ꯂꯩꯕꯥꯛ ꯑꯃꯅꯤ ꯍꯥꯏꯅ ꯍꯥꯟꯅ ꯂꯥꯎꯊꯣꯛꯈ꯭ꯔꯕꯅꯤ꯫ ꯗꯤꯁꯇ꯭ꯔꯤꯛ ꯏꯝꯃ꯭ꯌꯨꯅꯥꯏꯖꯦꯁꯟ ꯑꯣꯐꯤꯁꯔ ꯗꯣꯛꯇꯔ ꯁꯨꯅꯤꯜꯅ ꯅꯣꯅꯦ ꯑꯃꯁꯨꯡ ꯇꯃꯦꯡꯂꯣꯡ ꯗꯤꯁꯇ꯭ꯔꯤꯛꯀꯤ ꯑꯣꯏꯅ ꯑꯄꯨꯟꯕ ꯕꯨꯊ 275 ꯍꯥꯡꯗꯣꯛꯂꯤ꯫ ꯄꯣꯛꯄꯗꯒꯤ ꯆꯍꯤ 5 ꯐꯥꯎꯕꯒꯤ ꯃꯅꯨꯡꯗ ꯂꯩꯕ ꯑꯉꯥꯡ 728 ꯍꯤꯗꯥꯛ ꯄꯤꯊꯛꯅꯅꯕ ꯄꯥꯟꯗꯝ ꯊꯝꯂꯤ꯫ ꯈꯨꯡꯒꯪ ꯈꯨꯗꯤꯡꯃꯛ ꯌꯧꯍꯟꯅꯅꯕꯒꯤ ꯄꯥꯟꯗꯝꯗ ꯗꯤꯁꯇ꯭ꯔꯤꯛ ꯍꯦꯜꯊ ꯁꯣꯁꯥꯏꯇꯤꯅ ꯁꯨꯄꯔꯚꯥꯏꯖꯔ 55, ꯑꯥꯁꯥ ꯑꯃꯁꯨꯡ ꯃꯦꯜ ꯍꯦꯜꯊ ꯋꯥꯔꯀꯔ ꯌꯥꯎꯅ ꯍꯤꯗꯥꯛ ꯄꯤꯊꯛꯅꯅꯕ ꯃꯤꯑꯣꯏ 1100 ꯁꯤꯖꯤꯟꯅꯔꯤ ꯍꯥꯏꯈꯤ꯫ ꯄ꯭ꯔꯥꯏꯃꯥꯔꯤ ꯍꯦꯜꯊ ꯁꯦꯟꯇꯔ ꯃꯣꯔꯦꯅꯁꯨ ꯆꯍꯤ ꯑꯁꯤꯒꯤ ꯑꯍꯥꯟꯕ ꯔꯥꯎꯟꯒꯤ ꯑꯣꯏꯅ ꯄꯣꯂꯤꯑꯣ ꯍꯤꯗꯥꯛ ꯄꯤꯊꯛꯄꯒꯤ ꯊꯧꯔꯝ ꯍꯦꯜꯊ ꯁꯦꯟꯇꯔ ꯃꯣꯔꯦꯗ ꯄꯥꯡꯊꯣꯛꯈꯤ꯫ ꯊꯧꯔꯝ ꯑꯗꯨꯗ SDPO ꯃꯣꯔꯦ ꯂꯣꯔꯦꯟꯁ, ꯃꯣꯔꯦ ꯍꯣꯁꯄꯤꯇꯥꯜꯒꯤ ꯃꯦꯗꯤꯀꯦꯜ ꯑꯣꯐꯤꯁꯔ ꯏꯟꯆꯥꯔꯖ ꯗꯣꯛꯇꯔ ꯕꯤꯀ꯭ꯔꯝꯖꯤꯠ, ꯍꯦꯜꯊ ꯁꯦꯟꯇꯔ ꯑꯁꯤꯒꯤ MO in-charge doctor KS ꯁꯥꯟꯇꯤꯀꯨꯃꯥꯔꯁꯨ ꯁꯔꯨꯛ ꯌꯥꯈꯤ꯫ ꯄ꯭ꯔꯥꯏꯃꯥꯔꯤ ꯍꯦꯜꯊ ꯁꯦꯟꯇꯔ ꯑꯁꯤꯅ ꯀꯣꯜꯂꯤꯕ ꯀ꯭ꯋꯥꯊꯥ PHC, ꯌꯥꯉꯧꯂꯦꯟ, ꯈꯦꯡꯖꯣꯏ, ꯇꯤꯕꯣꯉꯣꯜ, ꯅ꯭ꯌꯨ ꯁꯣꯝꯇꯥꯜ ꯑꯃꯁꯨꯡ ꯂꯣꯛꯆꯥꯎ ꯁꯕ ꯁꯦꯟꯇꯔꯁꯤꯡꯗꯁꯨ ꯕꯨꯊ 101 ꯍꯥꯡꯗꯣꯛꯇꯨꯅ ꯍꯤꯗꯥꯛ ꯄꯤꯊꯛꯂꯤ꯫ ꯇꯦꯡꯅꯧꯄꯜ ꯗꯤꯁꯇ꯭ꯔꯤꯛ ꯍꯦꯗꯀ꯭ꯋꯥꯔꯇꯔꯗꯁꯨ ꯄꯣꯂꯤꯑꯣ ꯍꯤꯗꯥꯛ ꯄꯤꯊꯛꯈꯤ꯫ ꯍꯧꯗꯣꯛꯄꯒꯤ ꯊꯧꯔꯝꯗ CMO Tengnoupal doctor ꯁꯔꯊꯥꯅꯤ, SDC MD ꯖꯍꯔꯨꯗꯤꯟ, district immunisation officer doctor S ꯄ꯭ꯔꯤꯌꯣꯀꯨꯃꯥꯔꯁꯨ ꯁꯔꯨꯛ ꯌꯥꯈꯤ꯫ 11ꯁꯨꯕ ꯑꯁꯥꯝ ꯔꯥꯏꯐꯜꯁꯅꯁꯨ ꯄꯣꯂꯤꯑꯣ ꯍꯤꯗꯥꯛ ꯄꯤꯊꯛꯄꯒꯤ ꯊꯧꯔꯝ ꯃ꯭ꯌꯥꯟꯃꯥꯔꯒ ꯇꯥꯏꯅꯔꯤꯕ ꯕꯣꯔꯗꯔ ꯒꯦꯠ ꯅꯝꯕꯔ 2ꯗ ꯄꯥꯡꯊꯣꯛꯈꯤ꯫ ꯃꯅꯤꯄꯨꯔ ꯂꯧꯃꯤ ꯂꯨꯞꯀꯤ ꯁ꯭ꯇꯦꯠ ꯀꯥꯎꯟꯁꯤꯜꯒꯤ ꯃꯤꯐꯝ ꯉꯔꯥꯡ ꯏꯔꯥꯕꯣꯠ ꯚꯕꯟꯗ ꯄꯥꯡꯊꯣꯛꯇꯨꯅ ꯃꯊꯪꯒꯤ ꯇꯔꯝꯒꯤ ꯊꯧ ꯄꯨꯅꯅꯕ ꯍꯧꯈꯤꯕ ꯀꯟꯐꯔꯦꯟꯁꯅ ꯈꯜꯂꯝꯂꯕ ꯀꯥꯎꯟꯁꯤꯜ ꯃꯦꯝꯕꯔ 63ꯒꯤ ꯃꯅꯨꯡꯗ ꯑꯦꯛꯖꯤꯀ꯭ꯌꯨꯇꯤꯚ ꯕꯣꯗꯤ ꯃꯉꯥ, ꯁꯦꯀ꯭ꯔꯦꯇꯔꯤꯌꯦꯠ ꯃꯦꯝꯕꯔ ꯅꯤꯄꯥꯟ ꯈꯟꯈ꯭ꯔꯦ꯫ ꯑꯦꯟ ꯁꯤꯡꯍꯖꯤꯠꯄꯨ ꯄ꯭ꯔꯁꯤꯗꯦꯟꯠ, ꯑꯦꯁ ꯅꯤꯜꯀꯣꯃꯣꯜꯕꯨ ꯋꯥꯔꯀꯤꯡ ꯄ꯭ꯔꯁꯤꯗꯦꯟꯠ, ꯑꯩꯆ ꯏꯕꯣꯕꯤꯕꯨ ꯖꯦꯅꯔꯦꯜ ꯁꯦꯀ꯭ꯔꯦꯇꯔꯤ ꯑꯣꯏꯅ ꯈꯜꯂꯦ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯃꯌꯥꯝꯒꯤ ꯅꯨꯡꯉꯥꯏꯔꯕ ꯄꯥꯎꯖꯦꯜ꯫ ꯃꯊꯪꯗ ꯑꯗꯣꯝꯅ ꯗꯦꯜꯂꯤ ꯆꯠꯄꯗ ꯂꯨꯛ ꯑꯦꯛꯇꯤꯚ ꯍꯣꯁꯄꯤꯇꯥꯂꯤꯇꯤ ꯁꯔꯚꯤꯁꯦꯁꯅ ꯃꯤꯌꯥꯝꯗ ꯑꯦꯌꯔ ꯀꯟꯗꯤꯁꯟ ꯔꯨꯝꯁ, ꯑꯦꯊꯅꯤꯛ ꯀꯨꯖꯤꯟ ꯑꯃꯁꯨꯡ ꯇꯦꯛꯁꯤꯒꯤ ꯈꯨꯗꯣꯡꯆꯥꯕ ꯊꯝꯖꯩ꯫ Please contact 09999055302 or 09821819453. Look Active Hospitality Services, assurance redefined. Life School, Ghari Makha Leikai, Airport Road, Imphal. Admission open, standard pre-nursery to class 9. Pre-nursery ꯑꯃꯗꯤ ꯅꯔꯁꯔꯤ ꯑꯦꯗꯃꯤꯁꯟꯒꯤ ꯁꯦꯜ ꯂꯧꯖꯔꯣꯏ꯫ Computer class, music class, smart class, CCTV camera, van services, bus services, yoga class and physical training. Separate boarding for both boys and girls. Admission start from 21st November 2016. Reopen 30th January 2017. Sara Coaching Center, Mongsangei, Boroi Makhong, Imphal West. Admission open, third special foundation course 2017 for class 9 and 10 both only, starting on 23rd January 2017. Our toppers in HSLC 2016, 11 position, 15 position. For details, please contact 9612556766, 8258932436. ALS IAS Imphal announces Prelim Batch 2017 from 20th January 2017. Timing 7:30 to 10:30 AM, 6 days per week. Contact ALS IAS Imphal, opposite JNIMS Gate, Porompat. Exclusive mentoring and counseling session by Mr. Arvind Salam. Also log on to www.alssatedu.com to register for free talent hunt cum scholarship test. ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯧꯈꯤꯕ 2014ꯒꯤ ꯐꯦꯕ꯭ꯔꯨꯋꯥꯔꯤ 8ꯗ ꯅꯔꯦꯟꯗ꯭ꯔ ꯃꯣꯗꯤꯅ ꯃꯅꯤꯄꯨꯔꯗ ꯂꯥꯛꯄꯗ ꯁꯤꯟꯈꯤꯕ ꯃꯤꯇꯤꯡꯒꯤ ꯄꯨꯊꯣꯛꯈꯤꯕ ꯄꯩꯁꯥ ꯑꯃꯗꯤ ꯃꯅꯤꯄꯨꯔꯒꯤ ꯕꯤꯖꯦꯄꯤ ꯁꯦꯝꯒꯠ ꯁꯥꯒꯠꯄꯗ ꯆꯪꯈꯤꯕ ꯁꯦꯟꯐꯝꯁꯤꯡ ꯆꯌꯣꯜ ꯑꯃꯒꯤ ꯃꯅꯨꯡꯗ ꯕꯤꯖꯦꯄꯤ ꯃꯅꯤꯄꯨꯔ ꯄ꯭ꯔꯗꯦꯁꯅ ꯊꯧꯅꯥ ꯂꯩꯔꯕꯗꯤ ꯍꯟꯗꯣꯛꯀꯗꯕꯅꯤ ꯍꯥꯏꯅ ꯍꯥꯟꯅ ꯕꯤꯖꯦꯄꯤ ꯑꯦꯛꯖꯤꯀ꯭ꯌꯨꯇꯤꯚ ꯃꯦꯝꯕꯔ ꯑꯣꯏꯔꯝꯕ ꯁꯥꯄꯝ ꯀꯦꯕꯅ ꯐꯣꯡꯗꯣꯛꯈ꯭ꯔꯦ꯫ ꯉꯁꯤ ꯇꯦꯔꯥ ꯕꯖꯥꯔꯗ ꯅꯣꯔꯊ ꯏꯁ꯭ꯠ ꯏꯟꯗꯤꯌꯥ ꯗꯦꯚꯂꯞꯃꯦꯟꯠ ꯄꯥꯔꯇꯤꯒꯤ ꯄꯣꯂꯤꯇꯤꯀꯦꯜ ꯀꯟꯐꯔꯦꯟꯁ ꯑꯃꯒ ꯃꯔꯤ ꯂꯩꯅꯅ ꯄꯥꯎꯃꯤꯁꯤꯡꯒ ꯎꯅꯕ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯉꯁꯤꯒꯤ ꯄꯣꯂꯤꯇꯤꯀꯦꯜ ꯀꯟꯐꯔꯦꯟꯁ ꯑꯗꯨꯗ ꯅꯣꯔꯊ ꯏꯁ꯭ꯠ ꯏꯟꯗꯤꯌꯥ ꯗꯦꯚꯂꯞꯃꯦꯟꯠ ꯄꯥꯔꯇꯤꯒꯤ ꯄ꯭ꯔꯁꯤꯗꯦꯟꯠ ꯅꯥꯔꯦꯡꯕꯝ ꯁꯃꯔꯖꯤꯠ, ꯏꯂꯦꯛꯁꯟ ꯀꯃꯤꯇꯤꯒꯤ ꯄ꯭ꯔꯁꯤꯗꯦꯟꯠ ꯑꯃꯣꯝ ꯁ꯭ꯌꯥꯝꯀꯤꯁꯣꯔ, NEIDPꯒꯤ ꯄ꯭ꯔꯣꯄꯦꯒꯟꯗꯥ ꯁꯦꯀ꯭ꯔꯦꯇꯔꯤ ꯌꯨꯔꯦꯝꯕꯝ ꯕ꯭ꯔꯖꯦꯟꯗ꯭ꯔꯣ, NEIDPꯒꯤ ꯀꯦꯟꯗꯤꯗꯦꯠ ꯑꯣꯏꯒꯗꯧꯔꯤꯕ ꯁꯥꯄꯝ ꯀꯨꯟꯖꯀꯤꯁꯣꯔ ꯑꯃꯗꯤ ꯄꯥꯠꯁꯣꯏ ꯀꯦꯟꯗ꯭ꯔꯒꯤ ꯇꯣꯉꯥꯟ ꯇꯣꯉꯥꯟꯕ ꯌꯨꯅꯤꯠꯁꯤꯡꯗꯒꯤ ꯂꯥꯛꯄ ꯃꯤꯑꯣꯏ ꯀꯌꯥꯅ ꯑꯊꯣꯏꯕ ꯃꯤꯊꯨꯡꯂꯦꯟꯁꯤꯡ ꯑꯣꯏꯗꯨꯅ ꯁꯔꯨꯛ ꯌꯥꯈꯤ꯫ ꯄꯥꯎꯃꯤꯁꯤꯡꯒ ꯎꯅꯕꯗ ꯁꯥꯄꯝ ꯀꯨꯟꯖꯀꯤꯁꯣꯔꯅ ꯃꯈꯥ ꯇꯥꯅ ꯐꯣꯡꯗꯣꯛꯈꯤꯕꯗ, ꯄꯥꯠꯁꯣꯏ ꯀꯦꯟꯗ꯭ꯔ ꯑꯁꯤ ꯃꯍꯥꯛꯅ ꯕꯤꯖꯦꯄꯤ ꯌꯥꯎꯕ ꯃꯇꯝꯗ ꯕꯤꯖꯦꯄꯤꯒꯤ ꯑꯣꯏꯕ ꯃꯤꯑꯣꯏ 100 ꯁꯨꯅ ꯂꯩꯔꯝꯕ ꯅꯠꯇꯦ꯫ ꯃꯍꯥꯛꯅ ꯍꯣꯠꯅꯕꯗꯒꯤ ꯃꯤꯑꯣꯏ 11,000ꯔꯣꯝ ꯍꯦꯟꯅ ꯃꯦꯝꯕꯔ ꯑꯣꯏꯕꯒ ꯂꯣꯏꯅꯅ ꯑꯦꯛꯇꯤꯚ ꯃꯦꯝꯕꯔ 200ꯒꯤ ꯃꯊꯛꯇ ꯂꯩꯔꯕꯅꯤ꯫ ꯑꯗꯨꯕꯨ ꯕꯤꯖꯦꯄꯤꯅ ꯇꯤꯀꯦꯠ ꯄꯤꯕꯒꯤ ꯋꯥꯐꯝ ꯃꯍꯥꯛꯄꯨ ꯂꯥꯟꯅ ꯂꯧꯗꯨꯅ ꯇꯤꯀꯦꯠ ꯄꯤꯗꯕ ꯍꯥꯏꯕꯁꯤ ꯕꯤꯖꯦꯄꯤꯅ ꯑꯔꯥꯟꯕ ꯇꯧꯕꯒꯤ ꯋꯥꯐꯝꯅꯤ꯫ ꯃꯍꯥꯛꯅ ꯆꯨꯝꯃꯤ ꯅꯠꯇ꯭ꯔꯒ ꯂꯥꯜꯂꯤ ꯍꯥꯏꯕꯗꯨ ꯂꯥꯛꯂꯤꯕ 11ꯁꯨꯕ ꯃꯅꯤꯄꯨꯔ ꯕꯤꯙꯥꯟ ꯁꯚꯥ ꯃꯤꯈꯜꯗ ꯁꯣꯏꯗꯅ ꯈꯪꯂꯒꯅꯤ꯫ ꯕꯤꯖꯦꯄꯤꯅ ꯃꯇꯝ ꯑꯃꯗ ꯍꯥꯏꯈꯤꯕ ꯃꯇꯤꯛ ꯆꯥꯕ ꯃꯤꯑꯣꯏꯗ ꯇꯤꯀꯦꯠ ꯄꯤꯒꯅꯤ ꯍꯥꯏꯕꯗꯨ ꯃꯤꯌꯥꯝꯕꯨ ꯃꯤꯅꯝꯕꯅꯤ꯫ ꯕꯤꯖꯦꯄꯤꯅ ꯄꯥꯠꯁꯣꯏ ꯀꯦꯟꯗ꯭ꯔꯗ ꯀꯥꯔꯣꯏ ꯈꯪꯂꯕ ꯃꯤꯑꯣꯏ ꯑꯃꯗ ꯇꯤꯀꯦꯠ ꯄꯤꯁꯤꯟꯕ ꯍꯥꯏꯕꯁꯤ ꯑꯔꯣꯟꯕ ꯑꯦꯖꯦꯟꯗꯥ ꯑꯃ ꯂꯩꯔꯕ꯭ꯔꯥ? ꯃꯍꯥꯛꯀꯤ ꯄꯣꯂꯤꯇꯤꯀꯦꯜ ꯀꯦꯔꯤꯌꯔ ꯍꯥꯠꯅꯕ ꯍꯣꯠꯅꯕꯗ ꯌꯨꯅꯤꯌꯟ ꯃꯤꯅꯤꯁꯇꯔ ꯄ꯭ꯔꯀꯥꯁ ꯖꯥꯕꯦꯀꯔ ꯌꯥꯎꯏ ꯍꯥꯏꯔꯗꯨꯅ ꯃꯍꯥꯛꯄꯨ ꯃꯇꯤꯛ ꯆꯥꯗꯕ ꯃꯤꯑꯣꯏꯅꯤ ꯍꯥꯏꯔꯤ꯫ ꯍꯧꯖꯤꯛ ꯄ꯭ꯔꯥꯏꯝ ꯃꯤꯅꯤꯁꯇꯔ ꯑꯣꯏꯔꯤꯕ ꯅꯔꯦꯟꯗ꯭ꯔ ꯃꯣꯗꯤꯅ ꯍꯧꯈꯤꯕ 2014ꯒꯤ ꯐꯦꯕ꯭ꯔꯨꯋꯥꯔꯤ 8ꯗ ꯏꯂꯦꯛꯁꯟ ꯀꯦꯝꯄꯦꯟꯒ ꯃꯔꯤ ꯂꯩꯅꯅ ꯁꯤꯟꯕ ꯃꯤꯇꯤꯡ ꯑꯃꯒꯤ ꯃꯍꯥꯛꯅ ꯄꯨꯊꯣꯛꯈꯤꯕ ꯂꯨꯄꯥ 41,50,000 ꯑꯃꯗꯤ ꯕꯤꯖꯦꯄꯤꯒꯤ ꯑꯣꯐꯤꯁ ꯁꯥꯕꯗ ꯆꯪꯈꯤꯕ ꯂꯨꯄꯥ 14,79,000 ꯕꯤꯖꯦꯄꯤꯅ ꯊꯧꯅꯥ ꯂꯩꯔꯕꯗꯤ ꯆꯌꯣꯜ ꯑꯃꯒꯤ ꯃꯅꯨꯡꯗ ꯁꯤꯡꯒꯗꯕꯅꯤ꯫ ꯃꯍꯥꯛꯅ ꯄꯩꯁꯥ ꯄꯨꯊꯣꯛꯈꯤ ꯄꯨꯊꯣꯛꯇꯦ ꯍꯥꯏꯕꯗꯨ ꯑꯊꯨꯕ ꯃꯇꯝꯗ ꯕꯤꯖꯦꯄꯤꯅ ꯊꯧꯅꯥ ꯂꯩꯔꯕꯗꯤ ꯁꯦꯡꯗꯣꯛꯄꯤꯔꯛꯎ ꯍꯥꯏꯈꯤ꯫ ꯍꯩꯔꯣꯛ ꯀꯦꯟꯗ꯭ꯔꯒꯤ ꯑꯣꯏꯅ ꯕꯤꯖꯦꯄꯤꯒꯤ ꯇꯤꯀꯦꯠ ꯇꯥꯟꯅꯔꯝꯕ ꯑꯦꯟ ꯗꯦꯇꯦꯟ, NCPꯗ ꯌꯥꯎꯈꯤꯕꯒ ꯂꯣꯏꯅꯅ ꯃꯍꯥꯛꯀꯤ ꯑꯍꯥꯟꯕ ꯏꯂꯦꯛꯁꯟ ꯀꯦꯝꯄꯦꯟ ꯍꯩꯔꯣꯛ ꯄꯥꯔꯠ 3ꯒꯤ ꯃꯐꯝꯁꯤꯡꯗ ꯆꯠꯊꯈ꯭ꯔꯦ꯫ ꯀꯪꯒ꯭ꯔꯦꯁ ꯑꯃꯗꯤ BJPꯒꯤ ꯋꯥꯈꯜꯂꯣꯟꯗꯒꯤ ꯂꯥꯞꯅ ꯂꯩꯕ ꯂꯧꯃꯤ ꯁꯤꯟꯃꯤ ꯂꯩꯇ ꯂꯥꯏꯔꯒꯤꯗꯃꯛ ꯂꯦꯞꯀꯅꯤ ꯍꯥꯏꯔꯤꯕ ꯂꯦꯐꯠ ꯑꯦꯟ ꯗꯦꯃꯣꯀ꯭ꯔꯦꯇꯤꯛ ꯐ꯭ꯔꯟꯠꯀꯤ ꯈꯣꯡꯂꯣꯏ ꯑꯣꯏꯔꯤꯕ NCPꯗ ꯌꯥꯎꯗꯨꯅ ꯃꯤꯈꯜ ꯑꯁꯤ ꯊꯦꯡꯅꯅꯕ ꯐꯤꯔꯦꯞ ꯂꯧꯕꯅꯤ ꯍꯥꯏꯔꯤ꯫ ꯀꯥꯡꯄꯣꯛꯄꯤ ꯀꯦꯟꯗ꯭ꯔꯗ BJPꯒꯤ ꯇꯤꯀꯦꯠ ꯐꯪꯍꯧꯗ꯭ꯔꯕ ꯁꯤꯝꯁꯤꯝ ꯒꯨꯔꯨꯡ ꯑꯇꯣꯞꯄ ꯄꯥꯔꯇꯤ ꯑꯃꯗ ꯃꯤꯈꯜ ꯁꯣꯏꯗꯅ ꯊꯦꯡꯅꯒꯅꯤ ꯍꯥꯏꯔꯤ꯫ ꯏꯔꯟ ꯄꯥꯔꯠ 2 ꯒꯚꯔꯟꯃꯦꯟꯠ ꯍꯥꯏ ꯁ꯭ꯀꯨꯜ ꯂꯝꯄꯥꯛꯇ ꯄꯥꯡꯊꯣꯛꯈꯤꯕ ꯃꯤꯌꯥꯝꯒꯤ ꯃꯤꯐꯝꯅ ꯃꯍꯥꯛꯄꯨ ꯀꯦꯟꯗ꯭ꯔ ꯑꯁꯤꯒꯤ ꯃꯤꯔꯦꯞ ꯑꯣꯏꯍꯟꯅꯅꯕ ꯋꯥꯔꯦꯞ ꯂꯧꯈꯤꯕꯅꯤ꯫ ꯇꯄꯣꯟ ꯅꯝꯁꯥꯟ ꯈꯨꯜꯒꯤ ꯆꯦꯌꯔꯃꯦꯟ CH ꯖꯣꯅꯥꯅ ꯄꯣꯂꯤꯇꯤꯀꯦꯜ ꯄꯥꯔꯇꯤꯗ ꯌꯦꯡꯂꯒ ꯃꯤꯍꯨꯠ ꯊꯥꯒꯠꯀꯗꯕ ꯅꯠꯇꯦ, ꯃꯍꯥꯛꯅ ꯇꯧꯔꯤꯕ ꯊꯕꯛ ꯊꯧꯔꯝꯁꯤꯡ ꯌꯦꯡꯂꯒ ꯃꯇꯤꯛ ꯆꯥꯕ ꯃꯤꯌꯥꯝꯒꯤ ꯊꯕꯛ ꯇꯧꯒꯗꯕ ꯃꯤꯑꯣꯏꯅꯤ ꯈꯟꯗꯨꯅ ꯋꯥꯔꯦꯞ ꯂꯧꯕꯅꯤ ꯍꯥꯏꯈꯤ꯫ ꯆꯍꯤ ꯈꯨꯗꯤꯡꯒꯤ ꯄꯥꯡꯊꯣꯛꯄꯒꯨꯝ ꯃꯅꯤꯄꯨꯔ ꯐꯥꯌꯔ ꯁꯔꯚꯤꯁꯀꯤ ꯀꯦꯝꯄꯁꯇ ꯂꯩꯔꯤꯕ ꯏꯕꯨꯙꯧ ꯅꯣꯡꯗꯥ ꯂꯥꯏꯔꯦꯟ ꯄꯥꯈꯪꯕ ꯏꯕꯨꯙꯧ ꯏꯕꯦꯟꯙꯧꯒꯤ ꯆꯥꯛꯂꯣꯟ ꯀꯠꯄꯒꯤ ꯊꯧꯔꯝ ꯉꯁꯤ ꯄꯥꯡꯊꯣꯛꯈ꯭ꯔꯦ꯫ ꯊꯧꯔꯝꯒ ꯃꯔꯤ ꯂꯩꯅꯅ ꯃꯅꯤꯄꯨꯔ ꯐꯥꯌꯔ ꯁꯔꯚꯤꯁꯀꯤ ꯀꯦꯝꯄꯁꯇ ꯂꯩꯕ ꯅꯨꯡꯖ꯭ꯔꯦꯡ ꯄꯨꯈ꯭ꯔꯤꯗꯒꯤ ꯏꯕꯨꯙꯧ ꯑꯃꯗꯤ ꯏꯕꯦꯟꯙꯧꯒꯤ ꯊꯋꯥꯏ ꯃꯤꯔꯦꯜ ꯏꯀꯧ ꯈꯠꯇꯨꯅ ꯂꯥꯏꯁꯣꯟ ꯇꯤꯟꯁꯣꯟꯒꯤ ꯊꯧꯔꯝ ꯄꯥꯡꯊꯣꯛꯈ꯭ꯔꯦ꯫ All Manipur Government Higher Secondary Lecturers Welfare Associationꯒꯤ convention TG higher secondary ꯁ꯭ꯀꯨꯜꯗ ꯄꯥꯡꯊꯣꯛꯈ꯭ꯔꯦ꯫ ꯊꯧꯔꯝ ꯑꯗꯨꯗ ꯑꯦꯁꯣꯁꯤꯌꯦꯁꯟꯒꯤ ꯄ꯭ꯔꯁꯤꯗꯦꯟꯠ M Devendra, ꯍꯥꯟꯅꯒꯤ ꯄ꯭ꯔꯁꯤꯗꯦꯟꯠ T ꯃꯪꯂꯦꯝ, CC higher secondary ꯁ꯭ꯀꯨꯜꯒꯤ ꯄ꯭ꯔꯤꯟꯁꯤꯄꯥꯜ S Indrani, ꯊꯥꯡꯗꯣꯟ ꯍꯥꯌꯔ ꯁꯦꯀꯦꯟꯗꯔꯤ ꯁ꯭ꯀꯨꯜꯒꯤ S Hemabati, ꯃꯣꯔꯦ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ N ꯄ꯭ꯔꯦꯝꯄꯤꯌꯥꯔꯤꯁꯨ ꯁꯔꯨꯛ ꯌꯥꯈꯤ꯫ ꯁ꯭ꯇꯦꯠ ꯑꯃꯗꯤ ꯅꯦꯁꯅꯦꯜ ꯑꯦꯋꯥꯔꯗ ꯂꯧꯔꯛꯈ꯭ꯔꯕ ꯑꯣꯖꯥꯁꯤꯡ, ꯃꯅꯤꯄꯨꯔ ꯑꯦꯖꯨꯀꯦꯁꯟ ꯁꯔꯚꯤꯁ ꯈꯜꯂꯕ ꯑꯣꯖꯥꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯈꯤ꯫ CPIꯒꯤ ꯃꯍꯩꯔꯣꯏ ꯑꯃꯁꯨꯡ ꯅꯍꯥꯔꯣꯜꯒꯤ ꯀꯦꯝꯄꯦꯟ ꯀꯃꯤꯇꯤ ꯁꯦꯝꯈ꯭ꯔꯦ꯫ ꯀꯃꯤꯇꯤ ꯑꯁꯤꯗ ꯐꯦꯗꯔꯦꯁꯟꯒꯤ ꯄ꯭ꯔꯁꯤꯗꯦꯟꯠ CH ꯁꯔꯠꯅ ꯆꯦꯌꯔꯃꯦꯟ, ꯃꯍꯩꯔꯣꯏ ꯂꯨꯆꯤꯡꯕ N ꯁꯅꯥꯍꯜꯅ ꯀꯟꯚꯦꯅꯔ ꯑꯣꯏꯔꯤ꯫ ꯀꯃꯤꯇꯤ ꯑꯁꯤꯅ ꯐ꯭ꯔꯤ ꯑꯦꯟ ꯐꯦꯌꯔ ꯃꯤꯈꯜꯒꯤꯗꯃꯛ ꯑꯀꯟꯕ ꯀꯦꯝꯄꯦꯟ ꯆꯠꯊꯒꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ ꯂꯧꯃꯤꯟꯅꯁꯤ꯫ Beneath 100 meters from the earth's surface, naturally filtered through sand and stones, pure, clean, and healthy water. ꯏꯝꯐꯥꯜ ꯋꯦꯁꯀꯤ ꯍꯤꯌꯥꯡꯊꯥꯡꯗ ꯂꯩꯕ ꯇꯣꯂꯆꯧ ꯏꯕꯦꯇꯣꯟ ꯃꯦꯃꯣꯔꯤꯌꯦꯜ ꯑꯦꯀꯥꯗꯃꯤ, CBSEꯒꯤ 2017-18ꯒꯤ ꯄ꯭ꯔꯤ ꯅꯔꯁꯔꯤꯗꯒꯤꯅ ꯀ꯭ꯂꯥꯁ 8 ꯐꯥꯎꯕꯒꯤ ꯑꯦꯗꯃꯤꯁꯟ ꯍꯧꯖꯔꯦ꯫ ꯃꯌꯥꯏ ꯂꯝꯕꯤ ꯃꯥꯏꯀꯩꯗ ꯑꯃꯠꯇ ꯉꯥꯏꯔꯕ CBSE ꯄꯦꯇꯔꯟꯗ ꯇꯝꯕꯤꯔꯤꯕ ꯁ꯭ꯀꯨꯜꯅꯤ꯫ ꯃꯇꯤꯛ ꯆꯥꯔꯕ ꯁ꯭ꯀꯨꯜ ꯒ꯭ꯔꯥꯎꯟ ꯂꯩꯔꯕ ꯑꯃꯗꯤ ꯃꯇꯝꯒ ꯆꯨꯅꯅ ꯗꯤꯖꯤꯇꯥꯏꯖ ꯇꯧꯔꯕ ꯋꯦꯜ ꯑꯦꯛꯁꯄꯤꯔꯤꯌꯦꯟꯁ ꯇꯤꯆꯔꯁꯤꯡꯅ ꯇꯥꯛꯄꯤ ꯇꯝꯕꯤꯔꯤꯕ ꯁ꯭ꯀꯨꯜꯅꯤ ꯇꯣꯂꯆꯧ ꯏꯕꯦꯇꯣꯟ ꯃꯦꯃꯣꯔꯤꯌꯦꯜ ꯑꯦꯀꯥꯗꯃꯤ, CBSE꯫ To touch the pinnacles of success for your children, get enrolled to one of the finest school in Northeast India, UNECO School. Excellence in education. ꯀꯣꯟꯁꯇꯤꯐꯤꯠ ꯁꯤꯖꯤꯟꯅꯕꯤꯌꯨ꯫ ꯀꯣꯟꯁꯇꯤꯐꯤꯠ ꯁꯤꯖꯤꯟꯅꯕꯅ ꯃꯅꯨꯡ ꯆꯪꯕ ꯅꯨꯡꯉꯥꯏꯇꯕ, ꯀꯣꯟꯁꯇꯤꯄꯦꯁꯟ ꯄ꯭ꯔꯣꯕ꯭ꯂꯦꯝ ꯀꯣꯛꯍꯟꯕ ꯉꯝꯃꯤ꯫ ꯏꯇꯟ ꯇꯟꯕ, ꯃꯉꯝ ꯁꯥꯟꯗꯕꯁꯤꯡꯕꯨꯁꯨ ꯀꯣꯛꯍꯟꯕ ꯉꯝꯃꯤ꯫ ꯅꯣꯡꯃꯗ ꯇꯨꯝꯃꯝꯗꯥꯏꯗ ꯂꯨꯝꯕꯨ ꯂꯨꯝꯕꯨ ꯁꯥꯕ ꯏꯁꯤꯡ ꯒ꯭ꯂꯥꯁ ꯑꯃꯗ ꯆꯥꯃꯁ ꯑꯃ ꯅꯠꯇ꯭ꯔꯒ ꯑꯅꯤꯗꯪ ꯊꯥꯗꯔꯒ ꯁꯤꯖꯤꯟꯅꯕꯤꯌꯨ꯫ ꯀꯣꯟꯁꯇꯤꯐꯤꯠ꯫ ISTVꯒꯤ ꯍꯦꯂꯣ ꯗꯣꯛꯇꯔ, ꯁꯒꯣꯜꯁꯦꯟ ꯅꯨꯃꯤꯠ ꯈꯨꯗꯤꯡꯒꯤ ꯅꯨꯃꯤꯗꯥꯡ ꯋꯥꯏꯔꯝ ꯄꯨꯡ 6 ꯇꯥꯕꯗ ꯁꯟꯗꯣꯛꯄ ꯂꯥꯏꯚ ꯐꯣꯟ ꯏꯟ ꯄ꯭ꯔꯣꯒ꯭ꯔꯥꯝꯅꯤ꯫ ꯂꯥꯛꯂꯤꯕ ꯇꯥꯡ 2 ꯁꯒꯣꯜꯁꯦꯟ ꯅꯨꯃꯤꯠꯇ ꯗꯣꯛꯇꯔ ꯀꯔꯥꯝ ꯔꯣꯃꯤꯌꯣ, ꯁꯨꯄꯔ ꯁ꯭ꯄꯦꯁꯤꯌꯦꯂꯤꯁ ꯒꯦꯁꯇ꯭ꯔꯣꯑꯦꯟꯇ꯭ꯔꯣꯂꯣꯖꯤꯅ ꯒꯦꯁ ꯗꯣꯛꯇꯔ ꯑꯣꯏꯕꯤꯒꯅꯤ꯫ ꯇꯣꯄꯤꯛꯅ ꯌꯨ ꯊꯛꯇꯕꯁꯤꯡꯅ ꯂꯤꯚꯔ ꯆꯥꯎꯊꯣꯛꯄ ꯑꯃꯁꯨꯡ ꯂꯥꯌꯦꯡ ꯍꯥꯏꯕꯁꯤꯅꯤ꯫ ꯑꯗꯣꯝꯅ ꯀꯣꯜ ꯇꯧꯕꯤꯔꯛꯀꯗꯕ ꯑꯩꯈꯣꯏꯒꯤ ꯇꯦꯂꯤꯐꯣꯟ ꯅꯝꯕꯔ 2442336꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯖꯣꯏꯟꯠ ꯗꯥꯏꯔꯦꯛꯇꯔ ꯚꯦꯇꯤꯅꯔꯤ ꯏꯝꯐꯥꯜ ꯏꯁ ꯗꯣꯛꯇꯔ ꯇꯣꯏꯕꯒꯤ ꯇꯤꯝ ꯑꯃꯅ ꯋꯥꯏꯇꯣꯟ ꯚꯦꯇꯤꯅꯔꯤ ꯗꯤꯁꯄꯦꯟꯁꯔꯤꯒꯤ ꯑꯀꯣꯏꯕꯗ ꯂꯩꯕ ꯈꯨꯜꯁꯤꯡꯗ ꯁꯥ ꯁꯟꯁꯤꯡꯗ ꯂꯥꯏꯅꯥ ꯇꯤꯟꯅꯥꯗꯒꯤ ꯉꯥꯛꯊꯣꯛꯅꯅꯕ ꯍꯤꯗꯥꯛ ꯀꯥꯞꯊꯣꯛꯈ꯭ꯔꯦ꯫ ꯄꯨꯟꯅ ꯁꯟ 500 ꯑꯃꯁꯨꯡ ꯍꯨꯏ 100 ꯔꯣꯝ ꯍꯤꯗꯥꯛ ꯀꯥꯞꯊꯣꯛꯈꯤ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯈꯨꯠꯂꯥꯏ ꯄꯥꯏꯕꯁꯤꯡꯅ ꯐꯥꯈꯤꯕ ꯃꯤꯑꯣꯏ ꯑꯍꯨꯝꯒꯤ ꯃꯅꯨꯡꯗ ꯑꯅꯤ ꯁꯤꯅ ꯐꯪꯂꯦ꯫ ꯑꯃꯗꯤ ꯃꯅꯤꯄꯨꯔꯗ ꯑꯍꯥꯟꯕ ꯇꯥꯡꯀꯛꯀꯤ ꯑꯣꯏꯅ ꯄꯣꯂꯤꯑꯣ ꯂꯥꯏꯅꯥ ꯉꯥꯛꯊꯣꯛꯅꯕ ꯑꯉꯥꯡꯁꯤꯡꯗ ꯍꯤꯗꯥꯛ ꯄꯤꯊꯛꯂꯤ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫